ꯁꯤꯅ ꯑꯃꯨꯛ ꯀꯩꯗꯧꯔꯦ ꯏꯃꯥ ꯑꯁ ꯄꯣꯠ ꯀꯝꯇ ꯌꯣꯟꯕ ꯌꯥꯗ꯭ꯔꯦ ꯀꯃꯥꯟꯗꯣ ꯄꯨꯂꯤꯁꯅ ꯀꯣꯏꯇꯥꯟ ꯍꯦꯛ ꯇꯥꯟꯅꯗꯅ ꯅꯍꯥꯟꯗꯒꯤ ꯑꯩꯅ ꯍꯥꯏꯗ꯭ꯔꯣ ꯄꯣꯠ ꯌꯣꯟꯕ ꯆꯠꯀꯅꯣꯅ ꯑꯅꯝ ꯇꯥꯟꯗꯅ ꯑꯗꯨꯝ ꯆꯠꯂꯤ ꯏꯃꯥꯅ ꯍꯩ ꯏꯟꯁꯥꯡ ꯅꯥꯄꯤꯁꯤ ꯌꯣꯟꯗ꯭ꯔꯕꯗꯤ ꯀꯔꯤ ꯆꯥꯔ ꯍꯤꯡꯒꯅꯤ ꯅꯈꯣꯏ ꯑꯍꯨꯝ ꯀꯃꯥꯏꯅ ꯊꯥꯛꯀꯅꯤ ꯀꯩꯊꯦꯜꯗ ꯂꯝꯕꯤ ꯁꯣꯔꯣꯛꯇ ꯆꯠꯄ ꯃꯇꯝꯗ ꯃꯥꯛꯁ ꯎꯞꯄꯒ ꯆꯠꯂꯨ ꯍꯥꯏꯕꯁꯨ ꯌꯥꯗꯦ ꯏꯃꯥꯅ ꯀꯣꯚꯤꯗ-19 ꯄꯨꯁꯜꯂꯛꯇꯣꯏꯁꯦ ꯏꯃꯥꯅꯅꯤꯀꯣ ꯅꯣꯏꯒꯤ ꯃꯥꯛꯁꯇꯨꯗꯤꯅꯦ ꯎꯞꯄ ꯍꯩꯅꯗꯦꯅꯦ ꯏꯁ ꯍꯨꯃꯥꯡꯒꯁꯦ ꯁꯧꯈ꯭ꯔ ꯄꯣꯠꯅꯤ ꯁꯣꯔꯅꯦꯅ ꯏꯐꯨꯜ ꯍꯦꯛ ꯐꯨꯜꯂꯗꯅ ꯑꯗꯣ ꯌꯥꯔꯦꯕ ꯂꯨꯄꯥ 500 ꯈꯛꯇ ꯄꯤꯔꯣ ꯀꯔꯤꯒꯤ ꯄꯩꯁꯥꯅꯣ ꯄꯩꯁꯥꯗ ꯍꯥꯏꯔꯤꯗꯨꯕꯣ ꯏꯃꯥꯟꯅꯕꯗꯒꯤꯅꯦ ꯅꯍꯥꯟ ꯃꯥꯛꯁ ꯑꯃ ꯁꯣꯠꯂꯨꯏꯕ ꯑꯗꯨ ꯄꯤꯔꯨꯒꯦ ꯇꯧꯕꯅꯦꯕ ꯑꯗꯨꯗꯤ ꯌꯥꯝꯃꯟꯗ꯭ꯔꯣ ꯇꯤꯒꯤ ꯂꯨꯄꯥ 100-100 ꯀꯔꯤꯗꯕꯨ ꯁꯤꯖꯤꯟꯅꯔꯤꯅꯣ ꯌꯥꯔꯦ ꯄꯤꯔꯣ ꯏꯃꯥ ꯄꯤꯔꯣ ꯍꯥꯏꯕꯅꯦ ꯑꯁ ꯃꯁꯤꯗꯤꯕ ꯁꯦ ꯂꯧꯗꯗꯤ ꯂꯧꯔꯣꯁꯦ ꯌꯥꯔꯅꯤ ꯏꯃꯥ ꯍꯩꯃ ꯇꯥꯍꯧꯅꯤꯀꯣ ꯏꯃꯥ ꯍꯜꯂꯛꯄ ꯀꯌꯥꯝ ꯀꯨꯏꯔꯒꯦ ꯍꯜꯂꯛꯄꯗ ꯉꯥꯏꯔꯤ ꯀꯣꯔꯧꯗꯨꯅ ꯀꯥꯏꯗ ꯆꯠꯈꯤꯅꯣ ꯍꯣ ꯃꯃꯥꯟꯅꯕꯗꯒꯤ ꯃꯥꯛꯁ ꯁꯣꯠꯂꯨꯏꯌꯦ ꯄꯤꯔꯨꯅꯤ ꯍꯥꯏꯗꯅ ꯂꯨꯄꯥ 500 ꯂꯧꯔꯒ ꯄꯨꯈꯤꯕꯅꯤ ꯅꯆꯥꯅꯨꯄꯥꯁꯦ ꯅꯪꯅ ꯃꯥꯡꯍꯜꯂꯕꯅꯤ ꯅꯨꯡꯇꯤꯒꯤ ꯆꯠꯐꯝ ꯊꯤꯔꯒ ꯑꯗꯨꯝ ꯂꯩꯔꯕ ꯁꯦ ꯈꯨꯠ ꯁꯥꯗꯣ ꯍꯥꯝꯇꯣꯛꯑꯣ ꯃꯅꯤꯡꯗꯁꯨ ꯏꯁꯤꯡ ꯊꯝꯃꯝꯃꯕꯅꯦ ꯑꯗꯨꯅꯁꯨ ꯏꯔꯨꯖꯊꯣꯛꯑꯣ ꯍꯩꯄꯥ ꯌꯥꯝ ꯁꯥꯈ꯭ꯔꯦꯗ ꯇꯤꯒꯤꯅꯦ ꯑꯌꯨꯛ ꯉꯟꯇꯥ ꯏꯔꯨꯖꯊꯣꯛꯑꯒ ꯌꯥꯝ ꯁꯦꯡꯅ ꯆꯠꯂꯤꯕꯅꯤ ꯑꯩꯁꯦ ꯀꯣꯔꯣꯅꯥꯗꯒꯤ ꯉꯥꯛꯊꯣꯛꯅꯕ ꯃꯥꯛꯁ ꯎꯞꯄꯒ ꯆꯠꯂꯣ ꯍꯥꯏꯕꯁꯨ ꯌꯥꯗꯦ ꯏꯃꯥ ꯑꯩꯈꯣꯏ ꯏꯁꯥꯅ ꯒ꯭ꯌꯥꯟ ꯇꯥꯕ ꯗꯔꯀꯥꯔ ꯑꯣꯏ ꯃꯇꯝꯒꯤ ꯋꯥꯔꯜड ꯍꯦꯜꯊ ꯑꯣꯔꯒꯅꯥꯏꯖꯦꯁꯟꯒꯤ ꯔꯨꯜꯁ ꯑꯦꯟड ꯔꯦꯒꯨꯂꯦꯁꯟꯁꯨ ꯏꯟꯕ ꯇꯥꯕꯅꯤ ꯍꯤꯗꯥꯛ ꯄꯨꯊꯣꯛꯇ꯭ꯔꯤ ꯐꯥꯎꯕꯗꯤ ꯀꯣꯔꯣꯅꯥ ꯅꯪ ꯍꯦꯛ ꯍꯥꯝꯍꯧꯔꯣ ꯅꯈꯨꯠꯇꯨ ꯑꯩꯈꯣꯏ ꯃꯥꯁꯤꯗꯤ ꯍꯜꯂꯣ ꯂꯩꯀꯥꯏ ꯑꯁꯤꯗ ꯂꯩꯔꯤꯕ ꯏꯆꯤꯜ ꯏꯅꯥꯎꯁꯤꯡ ꯀꯣꯚꯤꯗ-19ꯅ ꯃꯔꯝ ꯑꯣꯏꯔꯒ ꯂꯂꯣꯟ ꯏꯇꯤꯛ ꯇꯧꯔꯤꯕ ꯀꯔꯕꯥꯔ ꯇꯧꯔꯤꯕ ꯃꯤꯑꯣꯏ ꯈꯨꯗꯤꯡꯃꯛ ꯃꯇꯝ ꯈꯔ ꯂꯦꯞꯄꯤꯔꯣ ꯑꯃꯗꯤ ꯑꯗꯣꯝꯒꯤ ꯏꯆꯥ ꯏꯁꯨꯁꯤꯡ ꯃꯄꯥꯟꯂꯣꯝꯗ ꯂꯥꯏꯔꯤꯛ ꯇꯝꯕ ꯊꯕꯛ ꯇꯧꯕ ꯌꯥꯎꯔꯕꯁꯨ ꯑꯩꯈꯣꯏꯒꯤ ꯂꯩꯀꯥꯏ ꯑꯁꯤꯗ ꯍꯜꯂꯛꯀꯗꯕ ꯂꯩꯔꯒꯗꯤ ꯀꯣꯔꯣ ꯅꯪꯒꯤ ꯃꯥꯝꯇꯣ ꯅꯥꯎꯆꯥꯗ ꯐꯣꯂꯣꯡꯇ ꯇꯧ ꯍꯣꯏ ꯏꯃꯥ ꯍꯥꯏꯔꯤꯕ ꯋꯥꯔꯦꯞꯁꯤꯡ ꯑꯁꯤꯗ ꯅꯤꯌꯣꯝꯒꯤ ꯋꯥꯡꯃꯗ ꯇꯧꯔꯒꯗꯤ ꯀ꯭ꯂꯕꯅ ꯄꯤꯔꯛꯄ ꯆꯩꯔꯥꯛ ꯑꯗꯨ ꯅꯁꯥꯅ ꯌꯥꯅ ꯂꯧꯒꯗꯕꯅꯤ ꯑꯃꯨꯛꯀꯁꯨ ꯍꯟꯅ ꯍꯥꯏꯖꯔꯤ ꯂꯩꯀꯥꯏ ꯑꯁꯤꯗ ꯅꯥꯎꯆꯥ ꯀꯔꯕꯥꯔ ꯇꯧꯔꯤꯕ ꯅꯪ ꯍꯣꯔꯦꯟ ꯅꯣꯡꯉꯥꯜꯂꯝꯗꯥꯏꯅꯦ ꯄꯨꯡ 1ꯗ ꯑꯃꯨꯛꯇ ꯂꯥꯛꯑꯣ ꯂꯩꯀꯥꯏ ꯀ꯭ꯂꯕꯅꯅꯦ ꯂꯂꯣꯟ ꯏꯇꯤꯛ ꯆꯠꯄ ꯌꯥꯔꯔꯣꯏ ꯍꯥꯏ ꯑꯗꯨꯅꯅꯦ ꯑꯌꯨꯛ ꯉꯟꯇꯥ ꯑꯃꯨꯛꯇ ꯂꯣꯟꯅ ꯆꯠꯂꯒ ꯌꯣꯟꯊꯣꯛꯎꯁꯤ ꯉꯟꯅ ꯍꯜꯂꯛꯅꯕ ꯏꯃꯥ ꯁꯦ ꯍꯌꯦꯡ ꯄꯨꯕ ꯀꯥꯎꯅꯤ ꯁꯤꯅ ꯀꯔꯤꯅꯣ ꯍꯦꯟ ꯁꯦꯅꯤꯇꯥꯏꯖꯔꯅꯤ ꯏꯃꯥ ꯈꯨꯠ ꯁꯥ ꯅꯥꯟꯊꯣꯛꯅꯕ ꯁꯥꯄꯣꯟ ꯏꯁꯤꯡ ꯐꯔꯛ ꯇꯥꯔꯕ ꯃꯇꯝꯗ ꯁꯤꯖꯤꯟꯅꯅꯕꯅꯤ ꯏꯃꯥ ꯃꯍꯤꯛ ꯃꯇꯥꯡ ꯂꯣꯏꯅ ꯍꯥꯠꯄ ꯉꯝꯕꯅꯦ ꯁꯨꯃꯥꯏꯅ ꯅꯥꯟꯊꯣꯛꯑꯒ ꯁꯤꯖꯤꯟꯅꯅꯕꯅꯦ ꯌꯥꯔꯦ ꯊꯣꯛ ꯊꯥꯛꯇꯣ ꯇꯧꯔꯛꯑꯅꯨ ꯃꯊꯥ ꯁꯥꯕꯒ ꯀꯣꯚꯤꯗ-19 ꯄꯨꯁꯜꯂꯛꯇꯣꯏꯁꯦ ꯏꯃꯥꯅꯅꯤꯀꯣ ꯅꯣꯏꯒꯤ ꯃꯥꯛꯁꯇꯨꯗꯤꯅꯦ ꯎꯞꯄ ꯍꯩꯅꯗꯦꯅꯦ ꯁꯤ ꯀꯣꯚꯤꯗ-19 ꯍꯦꯜꯞꯂꯥꯏꯟ ꯁꯦꯟꯇꯔ ꯑꯣꯏꯕꯤꯔꯕ꯭ꯔꯥ ꯑꯩꯁꯤꯕꯨ ꯀꯣꯚꯤꯗ-19 ꯍꯥꯏꯗꯨꯅ ꯅꯥꯔꯕ ꯖꯥꯠꯂꯥ ꯑꯩꯈꯣꯏ ꯃꯥꯒ ꯑꯩꯈꯣꯏ ꯏꯅꯥꯎꯄꯥꯒꯗꯣ ꯀꯣꯚꯤꯗ ꯅꯥꯕꯒꯤ ꯁꯤꯝꯇꯣꯝ ꯈꯔ ꯎꯕ ꯐꯪꯉꯦ ꯑꯗꯣ ꯃꯇꯦꯡ ꯑꯃꯇ ꯄꯥꯡꯕꯤꯕ ꯌꯥꯒꯗ꯭ꯔꯥ ꯀꯣꯔꯣꯅꯥ ꯅꯪ ꯍꯦꯛ ꯍꯥꯝꯍꯧꯔꯣ ꯅꯈꯨꯠꯇꯨ ꯑꯩ ꯀꯔꯤ ꯇꯧꯒꯅꯤ ꯅꯠꯇꯦ ꯄꯨꯝꯅꯃꯛ ꯃꯥꯡꯗꯅꯕ ꯑꯩ ꯏꯁꯥ ꯏꯊꯟꯇ ꯃꯥꯡꯖꯈꯤꯕ ꯇꯥꯕꯅꯤ